sunantani nungsijaba nahaki wakhalda lupchariba manglangi asha oiradara wazari pukning se tanata singzao kumna nungzu ure lakanam se chiklaba thamoy gilikol shida unazare thenare nange Aige sunantani nungsijaba nahaki wakhalda lupchariba manglangi asha oiradara wazari pukning se tanata singzao kumna leklare nang chiklaba atam kuila ba se mun sing ai ka ta karamba juk ki thaina gi se ma chanam ngasi pambi hogalen ta wila poirei lamdam lam nungshi machu tarit ki firana ema kana adu thari se wakhal jamna nungai ra male ngahaki nungai mi sum chak thongiro thonggat li mine tilhau chalam khoi ba kanam komben iraktre se gang thok le ni silent ta buni ma cậu đấy nông nghiệp chắc luôn rồi bỏ chắc luôn rồi bố phải bung khá là thầm bây giờ rồi đấy ngang gì là nằm thi anh thầm mầm lấy tiền ạ khá là ni free tâm thầm rồi free trăng gà đấy nằm thi bên này nè chắc chắn con sẽ luộc hoặc nằm từ lồi đấy khơi đi lồi đấy ôi cái ngon mà đi nó phải coi giờ chúng ta hầu đấy Kongon ka haye Genuviana Kongon ka haye like na mo ne Shanti Kumar ne su like na mo ulay mo inam de su like na mo ne a jet ki mathakta bindu ong bolai do
ꯑꯗꯨꯒ ꯁꯣꯛꯑꯒ ꯂꯩꯕꯅꯤ ꯂꯥꯏꯛ ꯇꯧꯐꯝꯗꯣ ꯖꯦꯅꯨꯃꯤꯌꯥ ꯅꯪ ꯃꯝ ꯆꯥꯔꯕꯣ ꯀꯩꯅꯣꯗꯣ ꯇꯥꯔꯦꯅꯦ ꯀꯣꯡꯒꯣꯟꯗꯕꯨ ꯄꯥꯟꯗꯝꯒꯤ ꯍꯛꯆꯥꯡ ꯀꯌꯥꯠ ꯑꯁꯤꯗꯤ ꯍꯥꯏꯕ ꯇꯥꯔꯦ ꯃꯁꯥꯗꯕꯨ ꯇꯤꯟꯕꯅꯤ ꯀꯣꯡꯒꯣꯟ ꯇꯥꯛꯄ ꯃꯇꯝꯗ ꯑꯔꯦꯝꯕꯕꯨ ꯑꯣꯏꯈꯔꯦ ꯇꯥꯏꯕꯪ ꯀꯨꯝꯍꯩ ꯌꯥꯎꯕꯗꯤ ꯑꯇꯤꯌꯥꯕꯨ ꯑꯣꯏꯔꯝꯂꯦ ꯃꯥꯂꯦꯝꯅꯤꯕꯨ ꯅꯤꯡꯕꯗꯤ ꯑꯔꯦꯝꯕꯕꯨ ꯑꯣꯏꯈꯔꯦ ꯇꯔꯪ ꯌꯨꯝꯖꯥꯎ ꯁꯥꯕꯅꯤ ꯇꯔꯪ ꯋꯥꯈꯜ ꯈꯟꯕꯅꯤ ꯇꯥꯏꯕꯪ ꯄꯥꯟꯕ ꯇꯔꯪꯏ ꯇꯔꯪ ꯁꯪꯒꯥꯏ ꯁꯥꯕꯅꯤ ꯇꯔꯪ ꯍꯧꯐꯝ ꯊꯤꯔꯨꯒꯅꯤ ꯇꯔꯪ ꯃꯔꯪ ꯈꯪꯒꯅꯤ ꯖꯦꯅꯨꯃꯤꯌꯥꯒꯤ ꯀꯣꯡꯒꯣꯟ ꯍꯥꯏꯕꯁꯤꯗ ꯀꯣꯡꯒꯣꯟ ꯏꯁꯩ ꯁꯛꯂꯛꯏꯅꯤ ꯑꯔꯦꯝꯕꯕꯨ ꯑꯣꯏꯈꯔꯦ ꯇꯥꯏꯕꯪ ꯀꯨꯝꯍꯩ ꯌꯥꯎꯕꯗꯤ ꯑꯇꯤꯌꯥꯕꯨ ꯑꯣꯏꯔꯝꯂꯦ ꯃꯥꯂꯦꯝꯅꯤꯕꯨ ꯅꯤꯡꯕꯗꯤ ꯑꯔꯦꯝꯕꯕꯨ ꯑꯣꯏꯈꯔꯦ ꯀꯩ ꯏꯟꯖꯥꯡ ꯊꯣꯡꯒꯦ ꯅꯣꯏꯒꯤ ꯑꯩ ꯏꯁꯩ ꯁꯛꯏꯁꯤꯕꯨ ꯁꯣꯔꯣꯛꯇ ꯑꯣꯏꯅ ꯇꯥꯔꯝꯕ꯭ꯔꯥ ꯈꯪꯗꯦ ꯁꯤ ꯇꯥꯔꯦ ꯖꯦꯅꯨꯃꯤꯌꯥ ꯖꯦꯅꯨꯃꯤꯌꯥꯒꯤ ꯏꯁꯩ ꯑꯃ ꯁꯛꯂꯛꯀꯦꯁꯦ ꯂꯩꯔꯤꯕ ꯆꯠꯈ꯭ꯔꯕꯣ ꯏꯃꯥꯅ ꯋꯥꯔꯧꯕꯤꯔ ꯃꯥꯜꯂꯦ ꯃꯇꯝ ꯀꯨꯏꯅ ꯀꯥꯎꯔꯨꯔꯦ ꯍꯥꯏꯗꯨꯅ ꯂꯥꯡꯒꯣꯏ ꯂꯥꯡꯅ ꯀꯥꯎꯔꯨꯔꯦ ꯍꯥꯏꯗꯨꯅ ꯋꯥꯔꯧꯕꯤꯔ ꯃꯥꯜꯂꯦ ꯂꯣꯏꯕꯤ ꯂꯥꯡꯒꯣꯜ ꯆꯤꯡꯁꯥꯡꯅ ꯀꯣꯏꯁꯤꯜꯂꯤꯉꯩ ꯐꯝꯕꯥꯟꯒꯤ ꯂꯩꯌꯣꯟꯅ ꯀꯣꯏꯁꯤꯜꯂꯤꯉꯩꯗ ꯆꯤꯛꯅ ꯅꯥꯄꯟ ꯆꯥꯎꯕꯤ ꯏꯃꯥꯕꯨ ꯀꯅꯥꯅ ꯈꯨꯗꯨꯝ ꯆꯜꯂꯒꯦꯅꯦ ꯋꯥꯔꯧꯕꯤꯔ ꯃꯥꯜꯂꯦ ꯏꯃꯥꯅ ꯋꯥꯔꯧꯕꯤꯔ ꯃꯥꯜꯂꯦ ꯃꯇꯝ ꯀꯨꯏꯅ ꯀꯥꯎꯔꯨꯔꯦ ꯍꯥꯏꯗꯨꯅ ꯂꯥꯡꯒꯣꯏ ꯂꯥꯅ ꯀꯥꯎꯔꯨꯔꯦ ꯍꯥꯏꯗꯨꯅ ꯋꯥꯔꯧꯕꯤꯔ ꯃꯥꯜꯂꯦ ꯋꯥꯏ ꯀꯧꯕꯇ ꯍꯥꯏꯗ꯭ꯔꯕꯤ ꯉꯝꯗ꯭ꯔꯦ ꯀꯧꯕꯇ
ꯋꯥꯏ ꯀꯧꯕꯇ ꯍꯥꯏꯗ꯭ꯔꯕꯤ ꯋꯥꯏ ꯀꯧꯕ ꯍꯥꯏꯗꯦ ꯉꯝꯗ꯭ꯔꯦ ꯀꯧꯕꯇ ꯀꯧꯕꯁꯨ ꯍꯥꯏꯗꯦ ꯏꯃꯥꯅ ꯅꯣꯡꯃꯇ ꯍꯥꯏꯕꯒꯤ ꯏꯁꯩꯅꯤ ꯉꯝꯗ꯭ꯔꯦ ꯀꯧꯕꯇ ꯁꯣꯟꯗ꯭ꯔꯕꯤ ꯑꯣ ꯃꯩ ꯁꯣꯝꯗ ꯀꯧꯔꯝꯃ ꯈꯨꯝꯃꯤꯕ ꯏꯃꯥꯒꯤ ꯃꯤꯈꯩ ꯁꯣꯜꯂꯁꯤ ꯄꯂꯦꯝꯒꯤ ꯊꯧꯒꯜ ꯇꯧꯔꯁꯤ 이마부 닝러시 ꯉꯁꯥꯏ ꯅꯪꯒꯤ ꯀꯩꯅꯣꯗꯣ ꯐꯦꯁꯕꯨꯛꯇ ꯊꯥꯒꯠꯂꯛꯄꯗꯣ ꯑꯍꯟ ꯑꯍꯨꯝꯗꯣ ꯑꯩꯅ ꯀꯌꯥꯝ ꯅꯨꯡꯁꯤꯌꯦ ꯀꯩꯅꯣꯝꯐꯥꯎꯗꯤ ꯏꯕꯨꯗꯤ ꯏꯗ꯭ꯔꯤꯗ ꯀꯩꯅꯣ ꯇꯧꯅ ꯌꯥꯝ ꯅꯨꯡꯁꯤꯌꯦ ꯅꯪꯅ ꯏꯃꯥ ꯑꯍꯨꯝ ꯆꯥꯛ ꯄꯤꯖꯕꯅꯤ ꯍꯥꯏꯅ ꯊꯥꯒꯠꯂꯛꯄꯗꯣ ꯂꯨꯅ ꯇꯧꯕꯤꯌꯨ ꯑꯍꯟ ꯑꯣꯏꯔꯛꯑꯗꯤ ꯏꯃꯥ ꯍꯥꯏꯕꯁꯦ ꯑꯩꯒꯤ ꯏꯃꯥ ꯂꯩꯇꯦ ꯃꯤꯒꯤ ꯃꯃꯥ ꯂꯩꯇꯦ ꯂꯨꯅ ꯇꯧꯕꯤꯒꯗꯕꯅꯤ ꯑꯩ ꯅꯍꯥꯟ ꯄꯩꯁꯥ ꯈꯔ ꯍꯥꯞꯄꯤꯔꯝꯁꯤꯔꯥ ꯍꯥꯏꯅ ꯈꯟꯕꯅꯦꯕ ꯍꯥꯞꯄꯤꯍꯧꯗ꯭ꯔꯦ ꯌꯣꯛꯄꯤꯔꯛꯄꯗ ꯏꯃꯥꯅ ꯁꯝꯂꯥꯡ ꯏꯐꯥ ꯐꯥꯔꯗꯨꯅ ꯑꯁ ꯅꯣꯏ ꯏꯕꯥꯏꯅ ꯃꯔꯣꯟ ꯑꯃ ꯇꯧꯔꯤꯁꯦ ꯌꯦꯡꯉꯨ ꯑꯩꯅ ꯂꯥꯏꯞ ꯊꯥꯏꯁꯦ ꯃꯥꯅ ꯑꯣꯏꯅ ꯏꯁꯩ ꯇꯥ ꯂꯩꯈ꯭ꯔꯦ ꯊꯥꯔꯒ ꯑꯩ ꯀꯣꯛꯀ ꯁꯥꯏ ꯁꯤꯠꯇ ꯇꯞꯍꯜꯂꯨꯅꯦ ꯃꯥ ꯃꯥꯗꯤ ꯏꯁꯩ ꯁꯛꯎꯇꯅꯤ ꯍꯥꯏꯗꯣꯏꯕ ꯇꯥꯗꯒꯤ ꯏꯃꯥꯕꯨ ꯅꯤꯡꯂꯁꯤ ꯏꯄꯥꯕꯨ ꯁꯣꯜꯂꯁꯤ ꯃꯄꯨꯃꯥꯅ ꯆꯥꯟꯕꯤꯅꯤ 이마부 닝러시 고로탁나 왕바라 반타 이빠나 마헤니 마림 레이나 룸바라 palem imana maheli imabuni lasi ꯂꯝꯗꯝꯒꯤꯗꯤ ꯑꯊꯣꯏꯕ ꯃꯩꯇꯩ ꯂꯩꯄꯥꯛ ꯀꯧꯒꯅꯤ ꯂꯝꯗꯝꯒꯤꯗꯤ ꯑꯊꯣꯏꯕ ꯃꯩꯇꯩ ꯂꯩꯄꯥꯛ ꯀꯧꯒꯅꯤ ꯂꯦꯞꯅ ꯏꯃꯥ ꯏꯄꯥꯅꯤ ꯁꯣꯏꯗꯕꯅꯤ ꯇꯥꯛꯄꯤꯔꯤ ꯏꯄꯥ ꯏꯄꯨ ꯍꯧꯐꯝꯕꯨ ꯅꯤꯡꯁꯤꯡꯉꯛꯄ ꯃꯇꯝꯗ ꯄꯨꯛꯅꯤꯡ ꯌꯥꯝꯅ ꯅꯨꯡꯁꯤꯖꯩ ꯏꯄꯥ ꯏꯄꯨ ꯍꯧꯐꯝꯕꯨ ꯉꯁꯤ ꯅꯧꯅ ꯅꯤꯡꯁꯤꯡꯖꯩ
ꯂꯝꯗꯝꯒꯤꯗ ꯊꯣꯏꯕ ꯃꯩꯇꯩ ꯂꯩꯄꯥꯛ ꯀꯧꯕꯅꯤ ꯂꯦꯞꯅ ꯏꯃꯥ ꯏꯄꯥꯅꯤ ꯁꯣꯏꯗꯕꯅꯤ ꯇꯥꯛꯄꯤꯔꯤ ꯏꯄꯥ ꯏꯄꯨ ꯄꯣꯛꯐꯝꯕꯨ ꯅꯪ ꯀꯩꯗꯧꯕ ꯉꯁꯤ ꯅꯧꯅ ꯅꯤꯡꯁꯤꯡꯖꯩ ꯍꯟꯅ ꯌꯦꯡꯕ ꯌꯥꯈꯤꯗꯦ ꯇꯧꯍꯩꯗꯦꯁꯨ ꯍꯥꯏꯅꯔꯤ ꯂꯥꯏꯅꯤꯡ ꯑꯍꯜ ꯃꯔꯨꯞꯅ ꯁꯣꯏꯗꯕꯅꯤ ꯇꯥꯛꯄꯤꯔꯤ ꯀꯔꯤꯅꯣ ꯀꯔꯤ ꯋꯥꯅꯣ ꯇꯧꯔꯤꯁꯦ ꯍꯣꯏ ꯃꯁꯤ ꯃꯁꯤ ꯃꯈꯨꯠꯁꯦ ꯁꯤꯕ ꯇꯥꯔꯦ ꯉꯥ ꯅꯪ ꯆꯥꯒꯗ꯭ꯔ ꯁꯤ ꯉꯥ ꯆꯥꯒꯗ꯭ꯔꯥ ꯉꯥ ꯆꯥꯒꯗ꯭ꯔꯥ ꯍꯥꯏꯒ Deshna? Kailan? Kailan? Sini siya. Ito na gina niya ang pumunta. Kailan? Sila ko ba? Paano yun? So, kung ba? Sarado sila sarado. Puro. ভালোবাসা যত বড় জীবন তত বড় নয় তোমায় নিয়ে হাজার বছর মুকুট kasi loy chole na eh tan grebo des na pu kasi বাঁচতে বড় ইচ্ছে ভালোবাসা যত বড় জীবন তত বড় নয় তোমায় নিয়ে হাজার
কেন বুঝো না আমার জীবন আছে, কেন বুঝো না। ও দীপু বালুকার বাঁধ দেওয়া, সেখানে যে ভোর স্রোতে আমি ভেসে যাব, কেন বুঝো না। ওই কানা কানা লেগে লেবাসিন তো কমেন্ট ইরোয়ে nang kha phara ba na ba ai phone je sara din kamai toino khangde charger se jadra mane oi jade ai jadra sini ai phone kaya ka dawai no khangde khatang phare to ko kalum madine hathi khar khando ne toi na lam jang gani ri do এতো যদি ভালোবাসো কেমনে তা সয় minta bata da ba dum hanagi sei hindo pha brai jek to ro বালুকার বাঁধ দেওয়া, সেখানে যে ভোর স্রোতে আমি ভেসে যাব, কেন বুঝো না। স্রোতে আমি ভেসে যাব, কেন বুঝো না। শান্তি কুমার চাখাবা খাंदे আদাইদি লেমা ওই নাম চাখাবা খাंदे ꯆꯥꯛ ꯊꯣꯡꯉꯤꯃꯤꯅꯦ ꯇꯤꯜꯍꯧ ꯀꯩꯅꯣ ꯆꯅꯝ ꯈꯣꯛ ꯈꯣꯡꯅ ꯁꯨꯝ ꯇꯧꯈꯠꯂꯝꯕ ꯆꯤꯀꯦꯟ ꯊꯣꯡꯒꯦ ꯁꯨꯝ ꯇꯧꯔꯒ ꯌꯦꯡꯉꯤꯕ ꯗꯤꯟ ꯑꯃ ꯚꯥꯞꯅꯤꯡꯒ ꯇꯥꯗꯦ cái chỗ này xin xịt là có cái nấm này một cái chỗ này ngang cái này mà khuất liêng mà nè khu giam cái nó ôi mà sinh ngầm là chả bung lâu lục xe lại được em mày পূর্ণিমা চাঁদ মোছাই অন্ধকার nang chat thong ibo loi ra bo mai to ri শোলা যে নত আখি দুটি চোখ ভরে দেখি নীলান তিথির পূর্ণিমা চাঁদ মোছাই অন্ধকার সমুদ্রী ফুমুংদনি হাগত তরমি ꯑꯩꯁꯨ ꯈꯔ ꯉꯟꯕꯨ ꯉꯜꯂꯦ ꯍꯥꯏꯗꯨꯅꯤ ꯉꯁꯤ ꯍꯥꯏꯗꯤ ꯇꯧꯈꯠꯂꯤꯁꯦ ꯀꯩꯁꯨ ꯆꯥꯛꯇꯅꯤ ꯀꯥꯝꯃꯤꯁꯦ ꯑꯗꯩ ꯇꯤꯜꯍꯧ ꯆꯅꯝ ꯏꯁꯤꯡ ꯀꯔꯤ ꯀꯔꯥ ꯂꯣꯏꯅ ꯑꯗꯨꯗ ꯑꯃꯨꯛ ꯊꯝꯃꯦ ꯑꯥꯂꯨ ꯀꯔꯤ ꯀꯔꯥ ꯊꯣꯡꯕꯗꯤ ꯀꯣꯟꯅ ꯉꯥꯏꯍꯥꯛ ꯂꯩꯔ ꯊꯣꯡꯒꯠꯀꯦ
ꯍꯛꯊꯤ ꯈꯟꯗꯣꯛꯑꯣ ꯍꯛꯊꯤ ꯈꯟꯗꯣꯛꯑꯣ ꯐꯔꯦ ꯌꯥꯝ ꯐꯔꯕꯅꯦ ꯂꯩꯀꯣꯟꯒꯤ ꯂꯩꯔꯥꯡ ꯆꯥꯅꯕꯤ ꯀꯔꯤ ꯆꯤꯗꯣꯜ ꯇꯧꯔꯝꯕꯒꯦ ꯍꯟꯖꯤꯟꯕ ꯈꯣꯏꯃꯨ ꯃꯥꯅ ꯅꯨꯡꯁꯤ ꯍꯩꯇꯦ ꯍꯥꯏꯔꯝꯕꯔꯥ ꯑꯩ ꯈꯪꯉꯤꯗ ꯀꯅꯥꯝ ꯂꯥꯛꯑꯣꯏꯅ ꯀꯩꯒꯤꯅꯣ ꯂꯥꯛꯑꯁꯨ ꯖꯦꯡꯒ ꯆꯠꯇꯣꯏꯅꯦꯕ ꯑꯩ ꯅꯣꯡ ꯅꯤꯅꯤꯁꯦ ꯈꯪꯅ ꯌꯥꯎꯗ꯭ꯔꯤꯃꯤ ꯀꯅꯥꯒꯤꯁꯨ ꯈꯪꯅ ꯍꯥꯏꯗꯤ ꯑꯩꯒꯤ ꯑꯗꯨꯝ ꯆꯤꯟꯖꯕꯒ ꯐꯣꯟꯁꯨ ꯌꯥꯗꯕꯒ ꯑꯣꯏꯕꯒ ꯈꯣꯠꯄꯒ ꯑꯗꯣ ꯌꯥꯎꯗꯗꯤ ꯂꯥꯛꯑꯣꯏ ꯑꯗꯨꯁꯨ ꯑꯩ ꯈꯪꯉꯤ ꯄꯥꯏꯗꯦꯗ ꯀꯅꯥꯒꯤꯅꯣ ꯅꯣꯏꯕꯨ ꯂꯝꯅꯤꯡꯉꯥꯏꯅ ꯍꯪꯒꯥꯝꯅꯤ ꯂꯨꯄꯥ ꯀꯨꯟꯒꯤ ꯍꯪꯒꯥꯝꯁꯦ ꯀꯌꯥ ꯀꯩꯅꯣ ꯃꯀꯥ ꯑꯅꯤꯔ ꯑꯍꯨꯝ ꯈꯪꯗꯦ ꯃꯀꯥꯅꯤꯅ ꯃꯔꯤ ꯑꯍꯨꯝ ꯃꯔꯤ ꯃꯉꯥ ꯄꯨꯜꯂꯤ ꯍꯩꯅꯧ ꯃꯄꯥꯅ ꯍꯪꯒꯥꯝ ꯃꯄꯥꯅ ꯆꯤꯛꯀꯦꯟ ꯊꯣꯡꯕꯗꯅꯦ ꯀꯩꯅꯣ ꯇꯧꯕ ꯃꯣꯔꯣꯛꯁꯦ ꯃꯣꯔꯣꯛ ꯑꯀꯪꯕꯁꯦ ꯀꯗꯥꯏ ꯂꯩꯅꯣ ꯃꯣꯔꯣꯛ ꯑꯀꯪꯕ ꯄꯨꯊꯣꯛꯄꯗꯣ ꯀꯣꯏꯒꯂꯣ ꯑꯩꯈꯣꯏꯒꯤ ꯍꯪꯒꯥꯝ ꯄꯥꯝꯕꯤ ꯑꯍꯨꯝꯂ ꯃꯔꯤꯗ ꯍꯧꯏ ꯑꯃꯃꯅꯤ ꯐꯕꯗ ꯆꯔꯥꯒ ꯐꯥꯗꯦꯗ ꯁꯤ ꯂꯩꯔꯤꯅꯤ ꯃꯣꯔꯣꯛ ꯑꯀꯪꯕꯁꯦ ꯑꯩꯈꯣꯏ ꯀꯦꯁꯣꯄꯨꯔꯤ ꯍꯥꯏꯅꯗ꯭ꯔꯥ ꯑꯩꯈꯣꯏꯗꯨꯒꯗꯤ ꯑꯗꯨꯒꯤ ꯍꯪꯒꯥꯝꯗꯣ ꯍꯪꯒꯥꯝ ꯍꯥꯏ ꯑꯗꯨꯒꯤ ꯃꯣꯔꯣꯛꯇꯣ ꯀꯕꯛ ꯀꯕꯛ ꯈꯥꯡꯗ ꯀꯪꯅ ꯉꯧꯔꯒꯅꯦ ꯇꯛꯈꯥꯏꯔꯒ ꯊꯥꯛꯄ ꯆꯤꯛꯀꯦꯟ ꯊꯣꯡꯕꯗ ꯑꯗꯨꯗ ꯌꯥꯝ ꯍꯥꯎꯕꯅꯦ ꯑꯣꯏꯅꯝꯃꯒ ꯆꯥꯛ ꯅꯪ ꯂꯣꯏꯁꯤꯜꯂꯣ ꯃꯤꯒꯤꯗꯤ ꯆꯤꯛꯀꯦꯟꯒ ꯊꯣꯡꯕꯁꯦ ꯃꯥꯏ ꯅꯨꯄꯥꯅ ꯊꯣꯡꯉꯤ ꯃꯥꯏ ꯅꯨꯄꯥꯅ ꯊꯣꯡꯉꯤꯇ ꯍꯥꯏꯅꯕꯅꯤ ꯑꯩꯈꯣꯏꯗꯤ ꯑꯣꯏꯗ꯭ꯔꯦ ꯑꯩ ꯊꯣꯡꯉꯗꯤ ꯊꯣꯡꯉꯦ ꯅꯠꯇ꯭ꯔꯗꯤ ꯆꯥꯗ꯭ꯔꯦ ꯈꯨꯠꯇꯣꯛꯑꯦ ꯊꯣꯡꯕꯤꯕꯩ ꯋꯥ ꯂꯩꯇꯦ ꯑꯉꯥꯡꯁꯤꯡꯁꯤꯅ ꯁꯣꯝꯗ ꯆꯥꯅꯤꯡꯉꯤꯗꯤ ꯀꯔꯤꯗꯤ ꯎꯄꯥꯏ ꯂꯩ
ꯃꯣꯔꯣꯛ ꯑꯀꯪꯕ ꯈꯔ ꯊꯤꯕ ꯐꯪꯉꯤ ꯄꯣꯠ ꯆꯩ ꯀꯔꯣꯝ ꯇꯧꯔꯝꯒꯦ ꯍꯩꯇꯦꯔ ꯈꯪꯗꯦ ꯑꯩꯗꯤ ꯊꯣꯡꯉꯦ ꯄꯨꯟꯁꯤꯗ ꯆꯥꯖꯔꯛꯇꯕ ꯍꯩꯁꯨ ꯍꯩꯖꯗꯕ ꯀꯣꯟꯅ ꯏꯆꯥꯅꯨꯄꯤꯒ ꯐꯅ ꯆꯥꯎꯔꯒꯅꯤ ꯑꯩꯅ ꯃꯣꯏꯅ ꯁꯨꯛꯌꯥꯝ ꯆꯥꯅꯤꯡꯒꯗꯕꯨ ꯀꯩꯅꯣꯅ ꯊꯣꯡꯉꯝꯃꯦꯕ ꯑꯩꯈꯣꯏ ꯏꯇꯩ ꯀꯩꯅꯣꯅꯤꯗꯅ ꯃꯣꯏ SSB ꯁꯤꯄꯥꯏ ꯑꯗꯣ ꯁꯨꯝ ꯁꯨꯇꯤ ꯂꯥꯛꯄ ꯈꯨꯗꯤꯡꯒꯤ ꯑꯉꯥꯡꯁꯤꯡꯗꯣ ꯃꯣꯏ ꯁꯪꯒꯣꯏꯗꯒ ꯊꯣꯡꯉ ꯄꯤꯖꯩꯑꯕ ꯄꯤꯖꯔꯃꯤꯅ ꯍꯩꯔꯃꯤꯅ ꯆꯥꯅꯤꯡꯉꯦ ꯇꯣꯏꯅ ꯃꯄꯟ ꯆꯠꯈ꯭ꯔꯒꯁꯨ ꯑꯩꯈꯣꯏ ꯃꯄꯥꯁꯤꯗꯤ ꯑꯗꯨꯒꯤ ꯂꯥꯏꯟ ꯊꯣꯡꯕꯒꯤ ꯊꯥꯛꯄꯒꯤ ꯂꯥꯏꯟꯗ ꯅꯠꯇꯦ ꯃꯥ ꯑꯗꯨꯁꯨ ꯌꯥꯝ ꯃꯊꯧ ꯇꯥꯗꯦ ꯃꯥ ꯆꯥꯔꯦ ꯐꯔꯦ ꯆꯥꯗ꯭ꯔꯦ ꯐꯔꯦ ꯃꯥ ꯍꯥꯏꯕꯨ ꯍꯥꯊꯨ ꯍꯥꯊꯨ ꯂꯥꯛꯑꯒ ꯊꯣꯡꯉꯝꯕ ꯑꯃ ꯍꯦꯛꯇ ꯆꯥꯊꯣꯛꯄ ꯑꯗꯨꯗꯒꯤ ꯑꯩꯅ ꯁꯨꯝ ꯌꯨꯇ꯭ꯌꯨꯕꯇꯩ ꯀꯔꯤꯗꯩ ꯊꯣꯡꯕꯁꯦ ꯃꯑꯣꯡ ꯗꯤꯖꯥꯏꯟꯁꯦ ꯑꯃꯗꯤ ꯁꯦ ꯄꯨꯟꯁꯤꯜꯂꯒ ꯁꯤꯂꯦꯛ ꯇꯧꯔ ꯊꯣꯡꯕ ꯍꯥꯏꯇꯥꯔꯦ ꯃꯣꯔꯣꯛ ꯑꯀꯪꯕꯁꯦ ꯀꯩꯅꯣꯁꯦ ꯑꯁꯥꯡꯕ ꯑꯀꯪꯕ ꯗꯨꯀꯥꯟꯗ ꯌꯣꯟꯕꯗꯣ ꯀꯕꯣꯛ ꯈꯥꯡꯗ ꯉꯧꯊꯣꯛꯑꯒ ꯃꯗꯨꯗꯣ ꯇꯛꯈꯥꯏꯔꯒ ꯊꯥꯛꯎꯕ ꯑꯗꯨꯒ ꯃꯆꯨꯒꯤꯕꯨꯗꯤ ꯑꯇꯣꯞꯄ ꯑꯁꯨꯕ ꯈꯔ ꯊꯥꯛꯑꯒꯁꯨꯅꯦ ꯃꯗꯨꯒꯤꯗꯣ ꯃꯍꯥꯎ ꯌꯥꯝ ꯂꯩꯕꯅꯤ ꯑꯩꯈꯣꯏ ꯃꯩꯇꯩ ꯏꯆꯤꯜ ꯏꯅꯥꯎꯁꯤꯡ ꯀꯩꯗꯧꯒꯦ ꯂꯥꯛꯑꯒ ꯀꯃꯦꯟ ꯏꯕ ꯁꯪꯗ꯭ꯔꯒꯁꯨ ꯁꯨꯝ ꯂꯥꯏꯛ ꯑꯃ ꯇꯧꯕꯤꯔꯒ ꯀꯃꯦꯟ ꯑꯃꯕꯤꯔꯒ ꯋꯥꯔꯤ ꯑꯗꯨꯝ ꯁꯥꯔꯒ ꯂꯣꯏꯔꯦ ꯑꯩꯗꯤ ꯉꯁꯤꯐꯥꯎ ꯀꯅꯥꯅꯁꯨ ꯂꯥꯟꯅ ꯂꯧꯗꯦꯀꯣ ꯑꯩꯗꯤ ꯁꯪꯉꯨ ꯆꯪꯉꯨ ꯊꯦꯡꯅꯔꯨꯕꯅꯤ ꯇꯧꯔꯤꯁꯤ ꯅꯣꯏꯅ ꯑꯩꯒꯤ झमेलाꯁꯦ ꯎꯔꯗꯤ ꯈꯪꯒꯅꯤ ꯑꯩꯒꯤ ꯃꯇꯧꯁꯤ ꯀꯔꯤꯅꯣ ꯍꯥꯏꯕꯗ ꯁꯤꯒꯤ ꯐꯤꯕꯝꯁꯤꯕꯨ ꯅꯪꯅ ꯃꯤꯒꯤ ꯂꯥꯏꯐ ꯌꯥꯎꯔꯛꯏꯔꯥ ꯍꯥꯏꯒꯅꯤꯀꯣ ꯅꯣꯏꯅ ꯇꯥꯏꯕꯪꯗ ꯎꯔꯗꯤ ꯂꯥꯏꯛ ꯇꯧꯕ ꯀꯩꯁꯨ ꯀꯥꯏꯗꯦꯗ ꯑꯩꯁꯨ ꯂꯥꯏꯐꯇ ꯀꯔꯤ ꯀꯥꯟꯅꯕ ꯀꯥꯟꯅꯗꯕꯒꯁꯨ ꯈꯪꯖꯗ꯭ꯔꯦ ꯈ꯭ꯋꯥꯏ ꯇꯧꯅꯁꯨ ꯐꯖꯅ ꯐꯝꯃꯒ ꯇꯧꯗꯅꯒꯁꯨ ꯇꯧꯕ ꯍꯧꯖꯤꯛ ꯃꯇꯥ ꯆꯥꯔꯨꯅ ꯑꯉꯥꯡꯗꯣ ꯃꯄꯥꯅ ꯄꯨꯊꯣꯛꯈꯤꯕꯒꯤ ꯉꯥꯏꯍꯥꯛꯇꯪ ꯍꯥꯡꯉꯦ ꯅꯠꯇ꯭ꯔꯗꯤ ꯍꯧꯒꯠꯂꯨꯔꯒ ꯇꯣꯛꯆꯔꯒꯦ ꯑꯩ ꯇꯣꯛꯄ ꯉꯥꯛꯇꯅꯦ ꯑꯗꯨꯗꯤ kaya nungairumani ngasibaw thongbi kaya he bhaigo amar bhaigot nai ꯑꯩꯅ ꯇꯔꯥꯅꯤ ꯃꯅꯤꯄꯨꯔ ꯆꯠꯂꯨꯕꯕꯨ ꯑꯉꯥꯡꯁꯤꯡꯅ ꯍꯤꯟꯖꯥꯡ ꯑꯃꯠꯇ ꯆꯥ ꯐꯪꯗꯦ ꯍꯥꯏꯅꯤ ꯈꯪꯕ꯭ꯔꯥ ꯈꯥꯃꯦꯟ ꯕꯖꯥꯔ ꯈꯔ ꯇꯣꯠ ꯑꯗꯩꯗꯤ ꯉꯥ ꯕꯖꯥꯔ ꯉꯥꯒꯤ ꯊꯥꯎ ꯈꯔ ꯇꯣꯠ ꯇꯧꯔꯒ ꯂꯦꯜꯂꯝꯃꯤꯕ वैष्णव जन तू ही पीर पराई वैष्णव जन तू ही कन्या वाली सिंग सिट नब्बे थी फंग रहे हैं पुंसीरोल की नोटिफिकेशन लाखरे कहीं सिंग सिट नब्बे थी फंग रही है
ꯈꯔ ꯏꯁꯤꯡꯁꯦ ꯂꯧꯔꯨ ꯁꯤꯅꯦꯕ ꯑꯩ ꯁꯥꯎꯅꯤꯡꯉꯤ ꯆꯠꯂꯤꯗꯣ ꯑꯩꯗꯤ ꯊꯃꯣꯏꯅꯨꯡꯗ ꯃꯩꯒꯤ ꯆꯤꯡ ꯊꯤ ꯐꯪꯗ꯭ꯔꯦꯕ ꯀꯩꯅꯣ ꯆꯥꯛꯂꯔꯤ ꯋꯥꯃꯩꯒꯨꯝ ꯂꯈꯥꯅꯨꯡꯗ ꯁꯨꯗꯅ ꯂꯩꯔꯤꯁꯦ ꯅꯨꯡꯁꯤꯕ ꯀꯔꯤꯅꯣ ꯈꯪꯂꯨꯗꯦ ꯄꯥꯜꯂꯔꯒ ꯈꯪꯗꯔꯦ ꯃꯩꯆꯥꯛꯁꯦ ꯁꯤꯡꯁꯦ ꯆꯅꯝꯒ ꯇꯛꯑꯒ ꯍꯣꯔꯦꯟꯗꯤ ꯁꯤꯡꯁꯦ ꯃꯇꯨꯡ ꯂꯩꯔꯝꯒꯗ꯭ꯔꯥ ꯍꯥꯏꯅ ꯇꯟꯕ ꯑꯩꯅ ꯁꯤꯠꯅꯕꯗꯨ ꯊꯤ ꯐꯪꯗ꯭ꯔꯒ ꯑꯗꯨꯝ ꯆꯠꯈ꯭ꯔꯕ ꯈꯪꯗꯦ ꯅꯍꯥꯛꯀꯤ ꯌꯥꯏꯐꯅꯕ ꯈꯟꯖꯕꯅ ꯄꯨꯟꯁꯤꯒꯤ ꯂꯥꯏꯅꯤꯡ ꯑꯣꯏꯖꯔꯒꯦ ꯒ꯭ꯔꯥꯏꯟꯗꯔ ꯑꯝꯇ ꯇꯛꯀꯦ ꯇꯧꯕꯁꯤꯕꯨ ꯁꯤ ꯃꯈꯣꯟꯁꯦ ꯀꯩꯅꯣꯅ ꯌꯥꯗꯦꯕ ꯁꯤ ꯆꯥꯔꯖꯔꯁꯤ ꯀꯩꯗꯧꯔꯕꯣ ꯈꯪꯗꯦ ꯌꯥꯗꯦꯕꯁꯦ ꯉꯁꯥꯏ ꯅꯨꯡꯊꯤꯟ 12ꯗꯒꯤ ꯆꯥꯔꯖ ꯇꯧꯕꯕꯨ ꯄꯨꯡ 4ꯐꯥꯎ ꯇꯧꯕꯕꯨ ꯀꯩꯅꯣ ꯇꯧꯔꯤꯖꯥꯠꯁꯤꯕꯨ 7% ꯍꯥꯏꯅ ꯂꯩꯔꯝꯃꯦꯕ ꯑꯩ ꯁꯥꯎꯅꯤꯡꯉꯦ ꯆꯪꯉꯤꯔ ꯆꯪꯗ꯭ꯔꯤꯔ ꯈꯪꯗꯦ 산 대신아 어디서
ꯊꯝꯃꯤꯗ ꯕꯦꯇ꯭ꯔꯤꯁꯨ